ꯃꯀꯣꯛꯁꯤꯗꯤ ꯐꯖꯔꯦ ꯃꯁꯥꯁꯤꯗꯤ ꯐꯖꯔꯦ ꯁꯤꯅ ꯇꯤꯜꯍꯧ ꯆꯅꯝ ꯁꯥ ꯃꯔꯣꯏ ꯀꯩꯀꯥꯅꯦꯕ ꯍꯣꯔꯦꯟ ꯊꯣꯡꯕꯗ ꯍꯥꯞꯅꯕ ꯃꯤꯈꯨꯕ ꯃꯨꯛꯕꯥꯡꯅ ꯃꯌꯥꯝ ꯄꯨꯟꯅ ꯏꯀꯣꯟꯅꯅ ꯈꯨꯔꯨꯝꯖꯔꯤ ꯉꯁꯤꯗꯤ ꯌꯦꯟ ꯀꯣꯏꯂꯔ ꯊꯣꯡꯕ ꯑꯣꯏꯅ ꯄꯨꯖꯔꯦ ꯃꯍꯤꯒ ꯌꯥꯎꯍꯟꯗꯕꯤꯗ ꯅꯞ ꯅꯞ ꯂꯥꯎꯅ ꯇꯧꯔꯒ ꯊꯣꯡꯕ ꯑꯗꯨꯒ ꯀꯂꯦꯖꯥꯒ ꯃꯀꯟꯒ ꯇꯧꯔꯒ ꯃꯦꯠꯄꯅꯦ ꯑꯗꯨꯒ ꯁꯤꯅ ꯃꯍꯤ ꯂꯩꯔꯦ ꯆꯝꯐꯨꯠꯅꯦ ꯀꯣꯟꯅꯕ ꯈꯔꯒ ꯑꯗꯨꯗꯤ ꯃꯇꯝ ꯃꯥꯡꯍꯟꯗꯕꯤꯗ ꯆꯥꯕ ꯍꯧꯖꯤꯜꯂꯛꯑꯒꯦ ꯍꯦꯟꯖꯥꯡ ꯃꯌꯥꯝꯒꯤ ꯃꯀꯣꯛ ꯆꯝꯐꯨꯠ ꯆꯝꯐꯨꯠꯂꯕꯨ ꯀꯥꯛꯁꯦ ꯉꯁꯤꯗꯤ ꯆꯤꯅꯤꯒ ꯍꯥꯞꯇꯕꯅꯤꯅ ꯃꯀꯟꯁꯦ ꯍꯥꯟꯅ ꯇꯧꯒꯦ ꯃꯍꯥꯎꯁꯤ ꯂꯩꯇ꯭ꯔꯦ ꯁꯤꯗꯕꯨ ꯀꯃꯥꯏꯅ ꯃꯩ ꯆꯠꯂꯣꯏꯗꯣꯏꯅꯣ ꯍꯥꯏꯕ ꯃꯩ ꯆꯠꯂꯦ ꯃꯩ ꯆꯠꯂꯦ ꯃꯩ ꯆꯠꯂꯦ ꯃꯅꯤꯡꯗ ꯁꯤꯗ ꯑꯁ ꯃꯁꯥꯁꯤꯗꯤ ꯐꯖꯔꯦ
ꯃꯁꯥꯒꯤ ꯃꯍꯥꯎꯁꯤꯗꯤ ꯍꯥꯏꯗꯤ ꯌꯥꯝ ꯅꯣꯛꯅꯤꯡꯕ ꯑꯃꯅꯀꯣ ꯑꯩꯈꯣꯏꯒꯤ ꯑꯩꯅ ꯊꯣꯡꯕ ꯆꯥꯕ ꯈꯣꯠꯄ ꯇꯧꯕꯁꯦ ꯌꯨꯝꯒꯤ ꯊꯝꯃꯝꯗꯕ꯭ꯔꯥꯒ ꯍꯪꯖꯜꯂꯛꯑꯦꯕꯀꯣ ꯐꯖꯅ ꯌꯦꯡꯕ ꯃꯤꯅꯕꯨꯗꯤ ꯑꯗꯨꯝ ꯒ꯭ꯌꯥꯟ ꯇꯥꯕꯤꯔꯝꯒꯅꯤꯕ ꯑꯁꯣꯏꯕ ꯊꯤꯕꯗꯣ ꯑꯣꯟꯊꯣꯛꯅ ꯋꯥꯔꯕ ꯇꯤꯝ ꯑꯃꯁꯨ ꯂꯩꯔꯤ ꯃꯀꯣꯛꯁꯤꯗꯤ ꯐꯖꯔꯦ ꯅꯣꯛꯅꯤꯡꯕ ꯀꯃꯦꯟ ꯌꯥꯝ ꯊꯦꯡꯅꯩꯕ ꯍꯟꯗꯛꯇꯤ ꯑꯗꯨꯗꯤ ꯍꯦꯛ ꯌꯦꯡꯉꯣ ꯄꯩꯁꯥ ꯇꯤꯡꯕꯗꯒꯤ ꯍꯧꯔꯒꯀꯣ ꯚꯤꯗꯤꯑꯣꯁꯦ ꯅꯝꯅꯕ ꯍꯣꯠꯅꯕꯗ ꯋꯥꯅ ꯀꯣꯏꯆꯦꯟ ꯆꯦꯟꯗꯅ ꯈꯣꯠꯇꯅ ꯍꯥꯎꯅꯕ ꯊꯨꯝꯅꯕ ꯐꯖꯅꯕ ꯇꯧꯗꯅ ꯇꯧꯔꯤꯁꯦ ꯃꯩ ꯆꯠꯇꯕ ꯅꯨꯃꯤꯠ ꯑꯝꯇ ꯌꯥꯎꯍꯟꯕꯤꯔꯛꯑꯣ ꯀꯥꯏꯅ ꯇꯧꯔꯤ ꯃꯩ ꯆꯠꯅꯕꯒꯤꯗꯃꯛꯇ ꯋꯥꯅ ꯁꯦꯝꯃꯤꯅꯦ ꯍꯥꯏꯕ ꯀꯃꯥꯏꯅ ꯃꯩ ꯆꯠꯂꯣꯏꯗꯣꯏꯅꯣ ꯍꯥꯏꯕ ꯁꯨꯃꯥꯏꯅ ꯇꯧꯕ ꯑꯁꯣꯏꯕ ꯊꯤꯕ ꯌꯦꯡꯁꯤꯟꯕ ꯊꯕꯛ ꯇꯧꯕꯁꯦ ꯑꯇꯩ ꯑꯝꯇ ꯇꯧꯗꯦꯕ ꯃꯩꯇꯩ ꯃꯆꯥ ꯈꯛꯇꯅꯦꯕ ꯇꯧꯔꯤꯁꯦ ꯑꯇꯣꯞꯄ ꯚꯤꯗꯤꯑꯣ ꯌꯦꯡꯕ ꯃꯤꯅ ꯄꯤꯔꯛꯄ ꯀꯃꯦꯟꯁꯦ ꯑꯗꯨꯒꯨꯝꯕ ꯑꯝꯇ ꯌꯥꯎꯗꯦꯕ ꯑꯩꯈꯣꯏ ꯃꯩꯇꯩ ꯃꯆꯥꯅ ꯄꯤꯔꯛꯄ ꯀꯃꯦꯟꯁꯤꯗꯤ ꯑꯔꯣꯏꯕꯤꯅꯤ
ꯃꯐꯩ ꯃꯁꯥꯗ ꯍꯥꯟꯅ ꯂꯣꯏꯁꯤꯟꯒꯦ ꯁꯤꯁꯤꯅ ꯃꯍꯤꯒꯤ ꯆꯥꯡꯁꯦ
ꯁꯤꯗꯤ ꯕꯣꯏꯂꯔ ꯃꯈꯣꯡ ꯑꯗꯨꯃꯥꯏꯅ ꯇꯧ ꯌꯥꯗꯦꯍꯦ ꯍꯨꯏꯒꯤ ꯊꯝꯕꯤꯔꯒꯦꯗ ꯁꯤ ꯃꯥꯁꯦ ꯇꯩꯔꯝꯃꯗꯣꯏꯗ ꯈꯜꯂꯦꯕ sini last orang sini stop ꯆꯥꯔꯦ ꯑꯗꯨꯗꯤ ꯆꯥꯕꯗ ꯂꯣꯏꯔꯕꯅꯤꯅ ꯃꯇꯥꯡ ꯌꯧꯔ ꯁꯥꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯣꯔꯛꯑꯒꯦ